ꯀꯣꯆꯤꯗ ꯂꯩꯕ ꯍꯣꯇꯦꯜ ꯏꯝꯐꯥꯜꯒꯤ ꯁꯉꯥꯏ ꯍꯣꯜꯗ Prime Minister Matsya Sampada Yojana, Fisheries Business Incubation Centre ꯑꯃꯗꯤ LIFC ꯍꯥꯏꯕ ꯍꯤꯔꯝꯗ ꯅꯣꯡꯃꯒꯤ ꯑꯣꯏꯕ ꯗꯤꯁꯇ꯭ꯔꯤꯛ ꯂꯦꯚꯦꯜ ꯑꯦꯋꯥꯔꯅꯦꯁ ꯄ꯭ꯔꯣꯒ꯭ꯔꯥꯝ ꯑꯃ ꯄꯥꯡꯊꯣꯛꯈ꯭ꯔꯦ꯫ NCDC, LINAC ꯑꯃꯗꯤ RTC ꯒꯨꯋꯥꯍꯥꯇꯤꯅ ꯁꯤꯟꯗꯨꯅ ꯄꯥꯡꯊꯣꯛꯈꯤꯕ ꯊꯧꯔꯝ ꯑꯗꯨꯗ NCDE SO ꯁꯤꯂꯣꯡꯒꯤ ꯗꯤꯄ꯭ꯌꯨꯇꯤ ꯗꯥꯏꯔꯦꯛꯇꯔ ꯖꯒꯗꯦꯁꯣꯔ ꯔꯥꯎ, ꯐꯤꯁꯔꯤꯁ ꯗꯤꯄꯥꯔꯠꯃꯦꯟꯠ ꯃꯅꯤꯄꯨꯔꯒꯤ ꯗꯥꯏꯔꯦꯛꯇꯔ T ꯐꯨꯂꯦꯟ ꯃꯩꯇꯩ, ꯔꯦꯖꯤꯁꯇ꯭ꯔꯥꯔ ꯀꯣꯑꯣꯄꯔꯦꯇꯤꯚ ꯁꯣꯁꯥꯏꯇꯤꯒꯤ ꯔꯦꯖꯤꯁꯇ꯭ꯔꯥꯔ Y ꯏꯕꯣꯍꯜ, ꯏꯝꯐꯥꯜ ꯏꯁ꯭ꯠꯀꯤ DFO P Promila, district cooperative officer Imphal east ꯃꯣꯍꯦꯟꯖꯤꯠ ꯌꯦꯡꯈꯣꯝ, ꯃꯅꯤꯔꯦꯗꯥꯒꯤ ꯁꯥꯏꯟꯇꯤꯐꯤꯛ ꯑꯣꯐꯤꯁꯥꯔ ꯕꯕꯤꯇꯥ ꯊꯣꯡꯖꯝ ꯑꯃꯗꯤ ꯐꯤꯁꯔꯤ ꯗꯤꯄꯥꯔꯠꯃꯦꯟꯠꯀꯤ FRC ꯁꯥꯄꯝ ꯖꯤꯇꯦꯟꯅ ꯁꯔꯨꯛ ꯌꯥꯈꯤ꯫ ꯊꯧꯔꯝ ꯑꯗꯨꯗ ꯗꯥꯏꯔꯦꯛꯇꯔ ꯖꯒꯗꯦꯁꯣꯔ ꯔꯥꯎꯅ ꯑꯦꯋꯥꯔꯅꯦꯁ ꯄ꯭ꯔꯣꯒ꯭ꯔꯥꯝ ꯑꯁꯤ ꯃꯔꯨꯑꯣꯏꯅ ꯗꯤꯁꯇ꯭ꯔꯤꯛꯁꯤꯡꯗ ꯂꯩꯔꯤꯕ ꯉꯥ ꯌꯣꯛꯄꯒꯤ ꯊꯕꯛ ꯇꯧꯔꯤꯕ ꯐꯥꯔꯃꯔꯁꯤꯡꯗ ꯃꯇꯧ ꯀꯔꯝꯅ ꯉꯥꯒꯤ ꯄꯣꯠꯊꯣꯛ ꯃꯔꯥꯡ ꯀꯥꯏꯅ ꯄꯨꯊꯣꯛꯀꯗꯒꯦ ꯍꯥꯏꯕꯒꯤ ꯄꯥꯟꯗꯝ ꯑꯗꯨꯗ ꯄꯥꯡꯊꯣꯛꯄꯅꯤ ꯍꯥꯏꯅ ꯐꯣꯡꯗꯣꯛꯈꯤ ꯑꯃꯗꯤ ꯄ꯭ꯔꯣꯒ꯭ꯔꯥꯝꯒꯤ ꯃꯇꯨꯡ ꯏꯟꯅ ꯇꯦꯛꯅꯤꯀꯦꯜ ꯁꯦꯁꯟꯗ PMMSY Water Pumping Machine Installation in the Pond ꯃꯅꯤꯔꯦꯗꯥꯒꯤ ꯃꯇꯥꯡ ꯑꯃꯗꯤ ꯐꯤꯁ ꯐꯥꯔꯃꯔꯁꯤꯡꯅ ꯐꯪꯒꯗꯕ ꯁ꯭ꯀꯤꯝꯁꯤꯡꯒꯤ ꯃꯇꯥꯡꯗꯁꯨ ꯔꯤꯁꯣꯔꯁ ꯄꯥꯔꯁꯟꯁꯤꯡꯅ ꯋꯥ ꯉꯥꯡꯈꯤ꯫